ꯍꯣꯡꯊꯣꯡꯒꯤꯅꯤ ꯁꯤꯅ ꯉꯁꯤꯗꯤ ꯈꯦꯆ꯭ꯔꯤ ꯇꯧꯗꯣꯏꯅꯤꯅ ꯌꯥꯎꯔꯛꯄ ꯅꯨꯃꯤꯠꯁꯦ ꯅꯤꯔꯥꯃꯦꯁ ꯆꯥꯁꯦ ꯍꯥꯏꯅꯅꯦ ꯍꯅꯨꯃꯥꯟ ꯅꯨꯃꯤꯠꯅꯤ ꯍꯥꯏꯅ ꯑꯗꯨꯒ ꯉꯧꯊꯣꯡꯒꯤ ꯄꯣꯠꯆꯩꯁꯤꯡꯁꯦ ꯁꯦꯝꯕ ꯍꯧꯔꯅꯤ ꯑꯗꯣ ꯈꯦꯆ꯭ꯔꯤꯒꯤꯁꯨ ꯀꯩꯅꯣ ꯇꯧꯕ ꯍꯧꯒꯠꯂꯛꯑꯦ ꯉꯧꯊꯣꯡꯒꯤ ꯆꯅꯥ ꯇꯤꯡꯉꯝꯕ ꯆꯥꯝꯅ ꯂꯣꯏꯔꯦ ꯐꯖꯅ 3-4ꯔꯛ ꯆꯥꯝꯈ꯭ꯔꯦ ꯑꯗꯨꯒ ꯁꯤꯗꯤ ꯀꯥꯝꯁꯤꯜꯂꯅꯤ ꯊꯨꯝ ꯍꯥꯞꯄꯒ ꯑꯗꯩ ꯉꯧꯊꯣꯡꯗ ꯍꯥꯞꯅꯕꯅꯤ ꯉꯁꯤꯒꯤ ꯑꯩꯈꯣꯏ ꯉꯧꯊꯣꯡꯒꯤ ꯃꯆꯜꯁꯦ ꯈꯨꯌꯥꯝ ꯑꯃ ꯑꯣꯏꯔꯦ ꯍꯥꯏꯗꯤ ꯃꯅꯥ ꯃꯁꯤꯡꯗꯒꯤ ꯏꯟꯖꯥꯡ ꯅꯥꯄꯤꯁꯤꯡꯗꯒꯤ ꯂꯣꯏꯅ ꯍꯥꯏꯗꯤ ꯑꯌꯥꯝꯕ ꯂꯣꯏꯅ ꯍꯥꯞꯄꯦ ꯑꯗꯨꯒ ꯈꯥꯂꯤ ꯈꯥꯃꯦꯟꯗꯅꯤ ꯍꯥꯞꯇ꯭ꯔꯤꯁꯦ ꯈꯥꯃꯦꯟ ꯆꯥꯟꯅꯗꯕ ꯌꯥꯎꯅꯩ ꯑꯗꯨꯗꯨꯒꯤ ꯈꯥꯃꯦꯟꯁꯦ ꯑꯗꯨꯝ ꯑꯦꯂꯔꯖꯤ ꯇꯧꯕꯁꯨ ꯌꯥꯎꯅꯩꯌꯦꯕ ꯑꯗꯨꯗꯨꯒꯤ ꯍꯥꯞꯇ꯭ꯔꯕ ꯑꯗꯨꯅ ꯑꯩ ꯏꯟꯖꯥꯡ ꯅꯥꯄꯤꯁꯤꯡꯁꯦ ꯁꯦꯝꯅ ꯈꯣꯠꯅ ꯉꯧꯊꯣꯡꯒꯤꯁꯦ ꯇꯂꯥꯕꯤꯁꯦ ꯄꯨꯔꯥ ꯇꯧꯔꯦ ꯑꯩꯅ ꯑꯗꯨꯒ ꯁꯣꯝꯗ ꯆꯤꯆꯦꯅ ꯈꯦꯆ꯭ꯔꯤꯒꯤ ꯂꯥꯡꯈ꯭ꯔꯦ ꯂꯣꯏꯅ ꯑꯗꯣ ꯁꯨꯃꯥꯏꯅ ꯇꯧꯔꯒ ꯑꯩꯈꯣꯏꯁꯦ ꯑꯁꯤꯁꯦ ꯈꯔ ꯌꯥꯝ ꯂꯣꯏꯅꯕ ꯇꯧꯕꯅꯦꯕ ꯍꯣꯔꯦꯟꯁꯦ ꯉꯁꯤꯗꯤ ꯃꯦꯀꯞꯁꯦ ꯑꯂꯣꯏꯕ ꯅꯨꯃꯤꯠꯅꯤ ꯑꯩꯈꯣꯏꯒꯤ ꯃꯦꯀꯞ ꯀ꯭ꯂꯥꯁꯁꯦ ꯑꯗꯨꯗꯨꯒꯤ ꯃꯌꯥꯝ ꯄꯨꯝꯅꯃꯛꯁꯦ ꯐꯖꯅ ꯀꯦꯅꯗ꯭ꯔꯣꯃꯤꯕ ꯗ꯭ꯔꯦꯁꯀ ꯅꯥꯟꯅ ꯇꯧꯅ ꯃꯥꯒꯤ ꯑꯉꯝꯕ ꯃꯈꯩ ꯀꯦꯅꯔꯒ ꯐꯣꯇꯣꯁꯨꯠꯀ ꯇꯧꯗꯣꯏꯅꯤ ꯑꯗꯨꯗꯨꯒꯤ ꯑꯗꯨ ꯃꯌꯥꯝ ꯑꯩ ꯍꯤꯟꯖꯥꯡ ꯅꯥꯄꯤꯁꯦ ꯁꯦꯝ ꯁꯥꯕ ꯊꯣꯡ ꯊꯥꯛꯄ ꯃꯌꯥꯝꯁꯦ ꯌꯥꯝ ꯍꯦꯟꯅ ꯁꯥꯡꯅ ꯅꯝꯃꯔꯣꯏꯒꯦ ꯑꯗꯣ ꯚꯤꯗꯤꯑꯣꯁꯦ ꯌꯥꯝ ꯁꯥꯡꯈ꯭ꯔꯒꯅꯦꯕ ꯃꯦꯀꯞꯀꯤꯁꯨ ꯌꯥꯎꯗꯣꯔꯤꯕꯅꯤꯅ ꯑꯗꯨꯗꯨꯅ ꯑꯩ ꯚꯤꯗꯤꯑꯣꯁꯦ ꯑꯗꯨꯝ ꯈꯔ ꯇꯦꯟꯁꯟꯅꯕꯒꯤ ꯍꯣꯠꯅꯖꯒꯦ ꯃꯌꯥꯝꯒꯤꯁꯨ ꯅꯨꯡꯉꯥꯏꯕ ꯄꯥꯎ ꯑꯃ ꯂꯩꯀꯣ ꯃꯌꯥꯝ ꯂꯣꯏꯕ ꯐꯥꯎꯕ ꯌꯦꯡꯃꯤꯟꯅꯔꯁꯤ ꯑꯗꯨꯒ ꯃꯦꯀꯞꯀꯤꯗꯨꯒ ꯑꯩ ꯄꯨꯟꯅ ꯑꯗꯨꯝ ꯍꯥꯏꯖꯔꯒꯦ ꯀꯔꯤ ꯄꯥꯎꯅꯣ ꯍꯥꯏꯕꯗꯨ ꯑꯗꯣ ꯃꯈꯥ ꯇꯥꯅ ꯑꯗꯨꯝ ꯌꯦꯡꯃꯤꯟꯅꯔꯁꯤ ꯆꯅꯥ ꯇꯪꯈꯥꯏ ꯀꯦꯖꯤ ꯑꯃ ꯑꯣꯏꯔꯝꯒꯗ꯭ꯔꯥ ꯃꯣꯇꯣ ꯇꯪꯈꯥꯏꯅꯤꯅꯦ ꯃꯣꯇꯣ ꯇꯪꯈꯥꯏꯁꯦ ꯀꯦꯖꯤ ꯑꯃ ꯐꯥꯗꯦꯗ ꯆꯅꯥꯁꯤꯃ ꯈꯔ ꯈꯥꯏꯗꯣꯛ ꯊꯝꯃꯅꯤ ꯀꯥꯝꯕ ꯂꯣꯏꯔꯦ ꯆꯅꯥ ꯃꯔꯣꯏ ꯂꯩꯔꯦ ꯈꯦꯆ꯭ꯔꯤꯒꯤ ꯃꯣꯔꯣꯛ ꯑꯀꯪꯕ ꯇꯦꯖꯄꯇꯥ ꯍꯥꯞꯄꯅꯤ ꯁꯒꯣꯜ ꯍꯋꯥꯏꯁꯦ ꯎꯇꯤ ꯇꯧꯗꯣꯏꯅꯤꯀꯣ ꯆꯦ ꯎꯁꯣꯏꯒ ꯍꯥꯞꯄꯒ ꯎꯁꯣꯏꯒ ꯁꯒꯣꯜ ꯍꯋꯥꯏꯒ ꯎꯇꯤ ꯑꯃ ꯇꯧꯔꯅꯤ ꯃꯇꯣꯟ ꯆꯦꯡꯒꯣꯞ ꯃꯅꯥꯅꯤꯗ ꯂꯦꯡꯒꯥꯗꯤ ꯌꯥꯎꯗ꯭ꯔꯦ ꯑꯗꯨꯒ ꯄꯣꯡ ꯍꯋꯥꯏꯁꯨ ꯍꯥꯞꯄꯦ ꯀꯣꯕꯤ ꯄꯣꯇꯣꯜ ꯀꯥꯔꯣꯟ ꯂꯣꯏ ꯍꯥꯞꯄꯦ ꯁꯨꯔꯦ ꯁ꯭ꯀ꯭ꯋꯥꯁꯁꯨ ꯍꯥꯞꯈ꯭ꯔꯦ ꯃꯣꯔꯣꯛ ꯑꯇꯦꯛꯄ ꯈꯔ ꯍꯥꯞꯆꯤꯜꯂꯅꯤ ꯃꯣꯔꯣꯛ ꯑꯇꯦꯛꯄ ꯀꯪꯍꯧꯔꯦ ꯃꯣꯔꯣꯛ ꯑꯇꯦꯛꯄ ꯈꯔ ꯍꯥꯞꯄꯒ ꯄꯠꯊꯍꯜꯂꯒꯦ ꯆꯅꯥꯁꯤꯁꯨ ꯍꯥꯞꯆꯤꯜꯂꯒ ꯑꯗꯨꯝ ꯉꯧꯁꯜꯂꯒꯦ ꯑꯍꯥꯟꯕꯗꯗꯤ ꯉꯧꯍꯧꯗ꯭ꯔꯦ ꯆꯅꯥꯁꯦ ꯃꯊꯦꯜꯁꯤꯁꯨ ꯌꯥꯝꯃꯦ ꯑꯗꯨꯗꯨꯅ ꯆꯅꯥꯁꯦ ꯈꯔ ꯉꯧꯍꯧꯗ꯭ꯔꯦ ꯁꯤꯗ ꯑꯗꯨꯝ ꯍꯥꯞꯄꯦ ꯄꯄꯥ kan Manipurda mamada potapi hawa thum hapaga se pathalage karon yumgi apanba fajare papana helaini hojikta mathung se pathare machu maroi hapani hoji fajana ngaurani mase marai munna fajana ngꯧꯕꯁꯦ ꯂꯣꯏꯔꯛꯑꯦ ꯃꯁꯛꯇꯤ ꯐꯖꯔꯦ ꯐꯖꯅ ꯅꯞ ꯅꯞ ꯂꯥꯎꯅ ꯉꯧꯔꯦ ꯑꯣꯠꯂꯦ ꯐꯖꯅ ꯉꯧꯕꯅ ꯂꯣꯏꯔꯦ ꯈꯨꯍꯥꯎ ꯑꯃ ꯁꯤꯗ ꯂꯩꯔꯦ ꯍꯥꯎꯗꯣꯏꯅꯤ ꯉꯧꯊꯣꯡꯁꯨ ꯂꯩꯔꯦ ꯎꯇꯤꯁꯨ ꯂꯩꯔꯦ ꯑꯗꯨꯒ ꯁꯂꯥꯗ ꯑꯃ ꯂꯩꯔꯦꯁꯦ ꯂꯣꯏꯅ ꯂꯩꯔꯦ ꯑꯗꯣ ꯈꯦꯆ꯭ꯔꯤꯁꯦ ꯄꯨꯔꯛꯈꯤꯅꯤ ꯋꯥꯠꯂꯤ ꯆꯤꯆꯦ ꯈꯥꯏꯍꯧꯔꯤ ꯑꯗꯣ ꯈꯔ ꯑꯃꯁꯤꯒ ꯊꯥꯡꯉꯦ ꯁꯤ ꯌꯦꯜꯂꯒꯦ ꯌꯦꯟꯕ ꯍꯧꯒꯠꯂꯒꯦꯅ
ꯉꯁꯤꯒꯤ ꯃꯊꯦꯜ ꯃꯌꯥꯝꯁꯦ ꯈꯨꯍꯥꯎ ꯑꯃ ꯑꯣꯏꯈ꯭ꯔꯦ ꯑꯗꯣ ꯆꯥꯛ ꯃꯌꯥꯝꯁꯦ ꯈꯥꯏꯕ ꯂꯣꯏꯔꯒ ꯄꯄꯥꯒꯤꯁꯨ ꯀ꯭ꯋꯥ ꯃꯇꯞ ꯑꯍꯥꯎꯕ ꯑꯅꯤꯈꯛꯇ ꯄꯝꯃꯦ ꯑꯗꯨꯒ ꯁꯦ ꯍꯤꯔꯥꯃꯣꯇꯤꯒ ꯑꯗꯒꯤ ꯃꯃꯥꯒꯤ ꯃꯔꯣꯏ ꯑꯁꯨꯕꯗꯣ ꯑꯍꯥꯎꯕꯗꯨꯒ ꯍꯥꯞꯄꯒ ꯇꯧꯅ ꯇꯞꯄ ꯊꯝꯃꯝꯃꯅꯤ ꯑꯗꯨ ꯂꯣꯏꯔꯒ ꯑꯩꯈꯣꯏ ꯑꯍꯨꯝꯃꯛꯁꯦ ꯂꯣꯏꯁꯤꯟꯅꯔꯒ ꯐ꯭ꯔꯦꯁ ꯉꯥꯛꯇ ꯑꯣꯏꯅꯔꯒ ꯃꯤꯁꯤꯡꯁꯤꯁꯨ ꯁꯨꯝ ꯑꯩꯈꯣꯏ ꯄꯨꯡ 2ꯗꯒꯤ ꯂꯥꯛꯑꯒ ꯀꯦꯕ ꯍꯧꯅꯁꯦꯅ ꯍꯥꯏꯅꯔꯤꯅꯦꯕ ꯑꯣꯖꯥꯅꯤꯅ ꯍꯥꯏꯕꯗꯒꯤ ꯑꯗꯣ ꯃꯌꯥꯝ ꯀꯦꯕꯗ ꯑꯃꯨꯛ ꯌꯦꯡꯃꯤꯟꯅꯔꯁꯤ क्लास लोइदोरे मी 13 सूरे अखोय महुंगा थारगा से फोटोग्राफरसु थुंगारे लानी लोइनरे से नहानखैदी अदुम नुंथिंदा भागी जुगाइसु तौनाय अमगा हाइदि अखोय ओझानिगा सुम ngangna sangna अखोय लांगंबा मयामदो पुंग चिक औरे ngasiदैदि लैसु लैत्रे कयमता अदुना नुंसु नुंगाइते मेमोरी अमा ओइहौरे अदुगा ngasiनादि पुरा पुंग लोइरे मयाम पुनमक्से नुंसि याम हाइदि मसक अनौ अनौबसु मयाम खंगनरिनाको पुनमक्से याम फैयाबा नुंगाइना लोइनाबदो Naumpi. Oi namni. Sagai masen naumpi ni. Madhuragi. Sida loi lai re se khoi gi. Kapo loi na lai re. Sina Bharati lai re, naumpi lai re. Khoi sanani se. Sina re. Hemorani lai re. Ai bek te to Sina अखोय मंजिता सिना मंजिता कई खुनगे मेरा खागी खोलादा कनो लेबा ममा होय बोयजु अखोय ना हान डेमो तो थोखिबदो कइनोगी सामोलिनी की फोटो शूट तौरे होजि हेमलता इचे हेमलता सिना मधुरागी अनि यावरे सिना रिया अखोय सामोलिनी की फ्रेंड लोई सुरे अखोय नेनादि यावद्रे Janu, coba. Kejalu, pos kejalu dulu. Kita kira apa? Ready? 1, 2, 3. Nama smile. Kita smile. Nang samno payment gaya na palpana nang. Ya. Noxy ho. Sapsan de. Ready? 1, 2, 3. Smile. Kita 1, 2, 3. Baby ngai kuku. Baby show kanu ko. Do not match. Baby pai ba yade ko. Cake sa wang nga rin. Papapari sung Ay reels se makadoy. Tap na. Wow. Sino thoksi? Pama bo akoy oja. Tama yan Pamzara phajai. bo. Tu sisinan mo. Yam phajara ba. Cover lo thosi. Cover maning isi. Asman to isigam khang namudana. Akoy na cake zooming sigam namudana. इचे सना तोंबी की गिफ्ट Ya, अंदर गिलो. चे हाउ ब्रो
ꯃꯌꯥꯝ ꯑꯩꯈꯣꯏꯒꯤ ꯃꯦꯀꯞ ꯀ꯭ꯂꯥꯁꯁꯦ ꯌꯥꯝ ꯐꯖꯅ ꯄꯥꯡꯊꯣꯛꯈ꯭ꯔꯦ ꯌꯥꯝ ꯐꯖꯅꯁꯨ ꯂꯣꯏꯁꯤꯟꯈ꯭ꯔꯦ ꯃꯌꯥꯝ ꯄꯨꯝꯅꯃꯛꯁꯦ ꯌꯥꯝꯅ ꯅꯨꯡꯁꯤ ꯌꯥꯝꯅ ꯅꯤꯡꯁꯤꯡꯒꯅꯤ ꯃꯌꯥꯝ ꯄꯨꯝꯅꯃꯛꯁꯦ ꯃꯤꯁ ꯇꯧꯏ ꯑꯗꯣ ꯃꯌꯥꯝ ꯄꯨꯝꯅꯃꯛꯀꯤ ꯑꯣꯏꯅ ꯅꯨꯡꯉꯥꯏꯕ ꯄꯥꯎ ꯑꯃꯅ ꯃꯌꯥꯝ ꯄꯨꯝꯅꯃꯛꯀꯤ ꯑꯐꯕ ꯃꯇꯥ ꯆꯥꯕ ꯑꯣꯄꯣꯔꯆꯨꯅꯤꯇꯤ ꯑꯃ ꯂꯩꯔꯦ ꯆꯤꯆꯦꯒꯤ ꯁꯦꯀꯦꯟ ꯕꯦꯠꯁ ꯃꯦꯀꯞ ꯀ꯭ꯂꯥꯁ ꯑꯃ ꯁꯅꯥꯏꯗ ꯍꯧꯔꯒꯅꯤ ꯃꯌꯥꯝ ꯑꯀꯨꯞꯄ ꯃꯔꯣꯜꯒꯤꯗꯃꯛꯇ ꯆꯤꯆꯦꯒ ꯂꯣꯏꯅꯅ ꯗꯥꯏꯔꯦꯛ ꯃꯦꯁꯦꯖ ꯅꯠꯇ꯭ꯔꯒꯅ ꯐꯣꯟ ꯇꯧꯔꯒ ꯄꯥꯎ ꯐꯥꯎꯅꯕꯤꯔꯣ ꯑꯩ ꯐꯣꯟ ꯅꯝꯕꯔꯁꯨ ꯃꯦꯟꯁꯟ ꯇꯧꯖꯔꯦ ꯑꯗꯨꯒ ꯏꯟꯁꯇꯥ ꯑꯥꯏꯗꯤꯁꯨ ꯃꯦꯟꯁꯟ ꯇꯧꯖꯔꯦ ꯗꯤꯁꯀ꯭ꯔꯤꯞꯁꯟꯗꯁꯨ ꯂꯤꯡꯛ ꯍꯥꯞꯆꯔꯝꯒꯦ ꯆꯤꯆꯦꯒꯤ ꯏꯟꯁꯇꯥ ꯑꯥꯏꯗꯤꯁꯦ ꯃꯦꯟꯁꯟ ꯇꯧꯖꯔꯦ ꯑꯗꯨꯒ ꯀꯦꯕ ꯍꯥꯏꯁꯤꯗꯤ ꯅꯣꯡ ꯐꯥꯗꯣꯛ ꯑꯩꯈꯣꯏꯒꯤ ꯄ꯭ꯔꯣꯒ꯭ꯔꯥꯝ ꯑꯃ ꯊꯣꯛꯂꯛꯄꯗ ꯑꯩꯈꯣꯏ ꯀꯦꯖꯔꯒ ꯅꯧꯖꯔꯒ ꯊꯣꯛꯆꯔꯛꯄꯁꯤꯅ ꯑꯩꯈꯣꯏꯒꯤ ꯏꯁꯥꯒꯤꯁꯨ ꯑꯣꯏꯅ ꯀꯟꯐꯤꯗꯦꯟꯠ ꯑꯃ ꯂꯥꯛꯑꯦ ꯁꯦ ꯍꯩꯖꯤꯟꯕ ꯑꯁꯤꯁꯨ ꯑꯁꯤꯒꯤꯁꯤꯁꯨ ꯃꯍꯩ ꯑꯃꯅꯤ ꯀꯦꯕ ꯏꯁꯥꯒꯤ ꯑꯣꯏꯅ ꯇꯝꯖꯟꯖꯕ ꯏꯁꯥꯅ ꯍꯩꯖꯕ ꯍꯥꯏꯕꯁꯤꯁꯨ ꯃꯍꯩ ꯑꯃꯅꯤ ꯍꯥꯏꯅ ꯑꯩꯒꯤ ꯑꯣꯏꯅꯗꯤ ꯈꯟꯖꯩ ꯑꯗꯣ ꯃꯌꯥꯝ ꯄꯨꯝꯅꯃꯛ ꯑꯁꯤꯒꯤ ꯃꯇꯥ ꯆꯥꯕ ꯑꯐꯕ ꯑꯣꯄꯣꯔꯆꯨꯅꯤꯇꯤ ꯑꯁꯤꯕꯨ ꯃꯌꯥꯝ ꯄꯨꯝꯅꯃꯛ ꯁꯔꯨꯛ ꯌꯥꯃꯤꯟꯅꯔꯁꯤ Bye. Lehore. Bye. ꯃꯌꯥꯝ ꯂꯣꯏꯅ ꯍꯟꯅꯈ꯭ꯔꯦ ꯉꯁꯤꯒꯤ ꯃꯦꯀꯞ ꯀ꯭ꯂꯥꯁꯁꯤꯁꯨ ꯉꯁꯤꯅ ꯄꯨꯡꯂꯣꯏ ꯂꯣꯏꯔꯦ ꯉꯁꯤ ꯃꯥꯒꯤ ꯂꯣꯏꯅ ꯄꯨꯔꯥ ꯂꯩꯕꯤ ꯀꯦꯅꯔꯦ ꯃꯥꯒꯤ ꯑꯄꯥꯝꯕ ꯃꯑꯣꯡꯗ ꯀꯦꯅꯔꯦ ꯂꯣꯏꯅꯃꯛꯁꯨ ꯐꯖꯔꯦ ꯂꯣꯏꯅ ꯑꯗꯣ ꯅꯨꯡꯉꯥꯏꯇꯦ ꯐꯪꯅꯔꯔꯣꯏ ꯍꯌꯦꯡꯗꯒꯤꯗꯤ ꯀꯔꯝꯕ ꯃꯇꯝ ꯐꯪꯒꯗꯣꯏꯕ ꯑꯇꯩ ꯈꯪꯗ꯭ꯔꯦ ꯑꯩꯈꯣꯏꯁꯤꯒ ꯑꯩꯈꯣꯏ ꯏꯆꯤꯜ ꯏꯅꯥꯎ ꯑꯩꯈꯣꯏ ꯑꯍꯨꯝ ꯍꯥꯏꯅꯔꯤꯅꯦ ꯑꯆꯥꯄꯣꯠ ꯑꯃ ꯆꯥꯕꯒꯤ ꯍꯥꯏꯅ ꯑꯆꯥꯄꯣꯠꯀ ꯑꯍꯥꯎꯕ ꯇꯧꯔꯒ ꯀꯩꯅꯣꯝ ꯆꯥꯃꯤꯟꯅꯅꯕꯒꯤ ꯍꯥꯏꯅ ꯑꯗꯨꯁꯨ ꯉꯝꯗ꯭ꯔꯦꯕ ꯀꯦꯛ ꯑꯗꯨꯝ ꯀꯛꯑꯦ ꯀꯦꯛ ꯀꯛꯑꯒ ꯑꯗꯨꯝ ꯐꯣꯇꯣꯁ ꯚꯤꯗꯤꯑꯣꯁ ꯂꯧꯅꯔꯒꯅꯦ ꯑꯗꯨꯝ ꯊꯦꯡꯖꯤꯜꯂꯦ 3:30 ꯍꯦꯟꯖꯜꯂꯛꯑꯦ ꯍꯧꯖꯤꯛꯁꯦ ꯑꯗꯣ ꯑꯩꯈꯣꯏꯁꯨ ꯁꯨꯝ ꯆꯥꯛ ꯆꯥꯕꯩ ꯃꯇꯝ ꯆꯥꯛ ꯊꯣꯡꯕꯒꯤ ꯃꯇꯝ ꯌꯧꯁꯤꯜꯂꯛꯑꯦ ꯁꯣꯏꯗ꯭ꯔꯦ ꯆꯥꯛ ꯊꯣꯡꯕꯒꯤ ꯑꯃꯨꯛ ꯀꯨꯝꯗ꯭ꯔꯣꯕꯅꯤ ꯍꯧꯖꯤꯛ ꯃꯃꯥꯏꯁꯤꯁꯨ ꯁꯠ ꯁꯠ ꯁꯦꯟ ꯂꯧꯊꯣꯛꯑꯒ ꯌꯥꯝꯅ ꯍꯧꯖꯤꯛ ꯂꯧꯊꯣꯛꯑꯅꯤ ꯂꯣꯏꯅ ꯑꯗꯨꯒ ꯀꯨꯝꯃꯅꯤ ꯅꯨꯡꯗꯥꯡꯒꯤ ꯆꯥꯅꯕꯩ ꯇꯧꯔꯅꯤ ꯃꯌꯥꯝ ꯄꯨꯝꯅꯃꯛ ꯑꯗꯨꯝ ꯅꯨꯡꯁꯤꯕꯤꯅ ꯂꯩꯕꯤꯌꯨ ꯑꯗꯣ ꯉꯁꯤ ꯑꯩꯈꯣꯏꯒꯤ ꯗꯤꯅꯔꯁꯦ ꯄꯄꯥꯅ ꯏꯂꯤꯁꯥ ꯂꯩꯔꯛꯑꯦ ꯏꯂꯤꯁꯥꯒ ꯄꯥꯟꯒ ꯑꯣꯏꯅ ꯊꯣꯡꯉꯅꯤ ꯗꯦꯂꯤ ꯕ꯭ꯂꯣꯛꯀꯤꯗꯤ ꯃꯌꯥꯝ ꯀꯩꯝꯇ ꯉꯁꯤꯒꯤꯗꯤ ꯑꯀꯨꯞꯄ ꯑꯣꯏꯅ ꯗꯦꯂꯤ ꯕ꯭ꯂꯣꯛꯀꯤ ꯀꯩꯀꯩ ꯇꯧꯕ ꯌꯥꯝꯅ ꯎꯠꯇ꯭ꯔꯦ ꯑꯗꯨꯒ ꯄꯥꯟꯁꯤꯁꯨ ꯉꯧꯔꯒ ꯊꯣꯡꯉꯒꯁꯨ ꯑꯗꯨꯝ ꯍꯥꯎꯋꯤ ꯉꯧꯔꯒꯅ ꯑꯃꯨꯛ ꯍꯦꯟꯅ ꯍꯥꯎꯋꯦꯕꯀꯣ ꯑꯗꯨꯒ ꯉꯁꯤꯒꯤꯁꯤꯅ ꯑꯃꯨꯛ ꯀꯩꯗꯧꯋꯤ ꯑꯩꯈꯣꯏ ꯂꯣꯏꯔꯛꯄꯗꯁꯨ ꯑꯗꯨꯝ ꯊꯦꯡꯖꯤꯜꯂꯛꯑꯦ 3:30 ꯑꯗꯨꯃꯥꯏꯅ ꯇꯥꯔꯦ ꯑꯗꯨꯒꯤ ꯃꯇꯨꯡꯗ ꯑꯩꯈꯣꯏꯁꯨ ꯃꯃꯥꯏꯗꯣ ꯀꯨꯏꯅ ꯂꯩꯔꯗꯤ ꯃꯃꯥꯏꯁꯤꯁꯨ ꯅꯨꯡꯉꯥꯏꯇꯦꯅꯀꯣ ꯑꯗꯨꯗꯨꯒꯤ ꯃꯃꯥꯏꯗꯣ ꯁꯠ ꯁꯠ ꯂꯧꯊꯣꯛꯑꯦ ꯔꯤꯃꯨꯚꯔꯅ ꯑꯗꯨꯒꯤ ꯃꯇꯨꯡꯗ ꯑꯩꯈꯣꯏꯁꯦ ꯊꯣꯡꯅꯕꯒꯤꯅ ꯌꯥꯝꯅ ꯇꯧꯔꯦ ꯑꯗꯣ ꯄꯥꯟꯁꯦ ꯀꯥꯝꯊꯣꯛꯑꯒ ꯊꯣꯡꯉꯕꯅꯤ ꯈꯔ ꯌꯥꯡꯁꯤꯟꯅꯕꯒꯤ ꯍꯥꯏꯅ ꯄꯥꯟꯁꯦ ꯑꯗꯨꯝ ꯍꯥꯎꯁꯨ ꯍꯥꯎꯔꯝꯈ꯭ꯔꯦ ꯌꯥꯝꯅ ꯑꯗꯣ ꯄꯥꯟꯒ ꯏꯂꯤꯁꯥꯒ ꯁꯨꯃꯥꯏꯅ ꯊꯣꯡꯉꯒ ꯗꯤꯅꯔꯁꯦ ꯂꯣꯏꯁꯤꯟꯈ꯭ꯔꯦ ꯑꯩꯈꯣꯏꯒꯤ ꯑꯗꯣ ꯃꯌꯥꯝ ꯑꯩꯒꯤ ꯚꯤꯗꯤꯑꯣꯁꯤꯁꯨ ꯃꯇꯥꯡꯁꯤꯗ ꯑꯗꯨꯝ ꯂꯣꯏꯁꯤꯜꯂꯒꯦ ꯃꯌꯥꯝ ꯄꯨꯝꯅꯃꯛ ꯑꯗꯨꯝ ꯁꯞꯄꯣꯔꯠ ꯇꯧꯕꯤꯅ ꯂꯩꯕꯤꯌꯨ ꯑꯁꯣꯏꯕ ꯌꯥꯎꯔꯁꯨ ꯃꯌꯥꯝ ꯑꯗꯨꯝ ꯉꯥꯛꯄꯤꯌꯨ ꯑꯗꯣ ꯉꯁꯤꯒꯤꯗꯤ ꯀꯥꯏꯅꯔꯁꯤ ꯅꯦꯛꯁ ꯕ꯭ꯂꯣꯛ ꯑꯃꯨꯛ ꯉꯥꯏꯃꯤꯟꯅꯔꯁꯤ ꯃꯌꯥꯝ ꯄꯨꯝꯅꯃꯛ ꯕꯥꯏ ꯕꯥꯏ